ꯄꯣꯔꯣꯝꯁꯦ ꯐꯖꯔꯦ꯫ ꯁꯤꯗꯤ ꯄꯣꯁ ꯇꯥꯔꯦ꯫ ꯀꯦꯖꯤ 1 ꯃꯌꯥꯗꯤ ꯇꯥꯔꯅꯤ꯫ ꯇꯤꯟꯁꯨ꯫ ꯁꯤ ꯁꯔꯦꯡ ꯃꯥꯜꯂꯦ꯫ ꯃꯣꯏ ꯂꯨꯄꯥ 300 ꯈꯛꯇ ꯇꯧꯔꯤꯁꯦ꯫ ꯑꯗꯨ ꯂꯨꯄꯥ 300 ꯈꯛꯇꯅꯦ ꯁꯦ꯫ ꯀꯦꯖꯤ 2 ꯃꯌꯥꯗꯤ ꯇꯥꯗꯧ ꯃꯥꯜꯂꯦ꯫ 1.5ꯗꯩꯗꯤ ꯇꯥꯔꯔꯣꯏ꯫ ꯑꯆꯧꯕꯗꯤ 2 ꯃꯌꯥ ꯇꯥꯗꯧ ꯃꯥꯜꯂꯦ꯫ 150ꯅꯦ ꯑꯃꯅ꯫ ꯁꯤꯗꯤ ꯐꯖꯅ ꯆꯥꯎꯔꯦ꯫ ꯁꯤꯗꯤ ꯀꯦꯖꯤ 25ꯃꯨꯛ ꯇꯥꯒꯗ꯭ꯔꯣ? ꯉꯥꯄꯥꯏꯁꯦ ꯂꯨꯄꯥ 150 ꯈꯛꯇꯅꯦ ꯃꯃꯜ꯫ ꯏꯂꯤꯁ ꯑꯆꯧꯕꯁꯤ ꯀꯦꯖꯤ 2, 2.5ꯒ ꯇꯥꯕꯅꯤ ꯁꯦ꯫ ꯆꯥꯎꯔꯦ꯫ ꯁꯤ 100ꯒ, ꯁꯣꯔꯤ, 1600ꯅꯦ ꯁꯤꯒꯤ ꯄꯩꯁꯥꯁꯦ꯫ ꯑꯩ ꯉꯁꯤꯁꯦ ꯀꯩꯅꯣꯒꯤ, ꯑꯩꯈꯣꯏꯒꯤ ꯗꯤꯜꯂꯤꯗ ꯂꯩꯕ ꯈ꯭ꯋꯥꯏꯗꯒꯤ ꯆꯥꯎꯕ ꯃꯥꯔꯀꯦꯠ ꯍꯥꯏꯇꯥꯔꯦ, ꯉꯥꯒꯤ ꯑꯣꯏꯅ ꯍꯣꯜꯁꯦꯜ ꯄꯤꯕ ꯃꯌꯥꯝ ꯃꯌꯥꯝ ꯁꯤ ꯉꯥ ꯌꯣꯜꯂꯤꯁꯤꯡꯁꯦ ꯁ꯭ꯋꯥꯏꯗꯒꯤ ꯂꯣꯏ ꯂꯧꯅꯕ꯫ ꯑꯗꯨꯗꯨꯒꯤ ꯃꯥꯔꯀꯦꯠ ꯑꯃꯈꯛ ꯎꯠꯀꯦꯅ ꯂꯥꯛꯏꯅꯦ꯫ ꯑꯗꯣ ꯑꯩ ꯍꯧꯖꯤꯛ ꯃꯐꯝꯗ ꯌꯧꯔꯛꯑꯦ꯫ ꯁꯤꯗꯩꯗ ꯃꯣꯏ ꯉꯀ꯭ꯔꯥ ꯀꯩꯀꯩ ꯌꯣꯟꯕ ꯍꯧꯔꯦ꯫ ꯁꯤ ꯌꯥꯝ ꯆꯥꯎꯅ ꯁꯤꯗꯗꯤ ꯍꯦꯛꯇ ꯄꯩ ꯄꯩꯔꯒ ꯊꯝꯅꯩꯅꯦ꯫ ꯑꯩ ꯃꯊꯪ ꯃꯊꯪ ꯎꯠꯂꯛꯀꯦ꯫ ꯁꯤꯗ ꯃꯣꯏꯁꯤ ꯍꯣꯜꯁꯦꯜ ꯉꯥꯛꯇꯅꯦꯕ꯫ ꯁꯤꯗꯩꯗꯅ ꯁꯤꯗꯁꯨ ꯉꯀ꯭ꯔꯥ ꯂꯩꯔꯦ꯫ ꯃꯣꯏ ꯍꯧꯖꯤꯛ ꯄꯨꯔꯥ ꯃꯩ ꯇꯥꯅ ꯁꯤꯟꯅꯔꯤ꯫ ꯑꯁꯤ ꯌꯦꯡꯉꯨ, ꯁꯤꯗ ꯂꯩꯔꯤꯕ ꯃꯌꯥꯝꯁꯦ꯫ भैया, क्या रेट बेचते हैं? इसका रेट है 110 रुपये किलो। 110 रुपये। ꯁꯤ ꯂꯨꯄꯥ 110ꯅꯦꯕꯀꯣ ꯀꯦꯖꯤꯗ꯫ ꯑꯗꯣ ꯚꯩꯌꯥꯁꯤꯗꯩ ꯑꯩꯅ ꯍꯪꯕꯗ ꯃꯥ ꯂꯨꯄꯥ 110 ꯄꯤꯔꯤ꯫ ꯑꯗꯣ ꯑꯩ ꯃꯊꯪ ꯃꯊꯪ ꯎꯠꯂꯛꯀꯦ꯫ ꯍꯥꯏꯐꯦꯠ ꯆꯥꯎꯅ ꯃꯌꯥꯝ ꯑꯃ ꯂꯩꯔꯦ꯫ ꯑꯩꯈꯣꯏ ꯁꯤꯗꯩꯗ ꯁꯤꯡꯍꯥꯔꯥ ꯉꯥꯗꯣ, ꯃꯣꯏꯒꯤ ꯀꯩꯅꯣꯗꯣ, ꯕꯣꯟꯂꯦꯁ ꯑꯣꯏꯅ ꯁꯦꯝꯗꯣꯛꯄ꯫ ꯑꯁ, ꯉꯥꯁꯦ ꯄꯩꯔꯒꯅꯤ ꯁꯤꯗ ꯂꯩꯔꯤꯁꯦ꯫ ꯃꯐꯝ ꯌꯥꯝ ꯃꯣꯠꯂꯦ ꯆꯪꯕꯗ꯫ ꯁꯤꯗ ꯂꯥꯛꯏꯁꯤꯅ ꯍꯧꯖꯤꯛꯁꯤ ꯃꯦꯟ ꯃꯥꯔꯀꯦꯠ ꯅꯠꯇꯦ ꯍꯥꯏꯕꯀꯣ, ꯁꯤꯁꯤꯅ ꯅ꯭ꯌꯨ ꯃꯥꯔꯀꯦꯠ ꯑꯅꯧꯕ ꯍꯥꯡꯗꯣꯔꯛꯄꯅꯦꯕ꯫ ꯑꯁ, ꯉꯥ ꯈꯨꯆꯥꯎꯁꯤꯗꯤ꯫ ꯁꯤꯗꯤ, ꯁꯤ ꯁꯤꯜꯚꯔ ꯑꯣꯏꯗꯣꯏꯔꯣ ꯀꯩꯅꯣ ꯈꯪꯗꯦ꯫ ꯁꯤ ꯃꯌꯥꯝꯁꯦ ꯌꯦꯡꯉꯨ, ꯌꯣꯝꯃ ꯌꯣꯝꯃꯒ ꯄꯨꯊꯣꯛꯅꯔꯛꯏꯁꯦ꯫ ꯁꯤꯗꯗꯤ ꯑꯩꯈꯣꯏꯒꯤ ꯆꯥꯅꯅꯕ ꯀꯦꯖꯤ 1-2 ꯂꯧꯅꯕꯒꯤ ꯃꯐꯝ ꯅꯠꯇꯦꯕ꯫ ꯑꯁ, ꯑꯩꯅ ꯆꯪꯉꯛꯀꯗꯣꯏ ꯃꯐꯝꯁꯤꯗꯤꯀꯣ, ꯂꯣꯏꯔꯦꯗ꯫ ꯚꯤꯗꯤꯑꯣ ꯁꯦꯝꯕ꯭ꯔꯕꯨ ꯁꯂꯥꯛ ꯆꯠꯂꯤꯁꯤꯗꯒ ꯁꯣꯏꯗꯅ ꯇꯥꯔꯗꯤꯀꯣ, ꯐꯤꯕꯝ ꯐꯖꯗꯣꯏ ꯆꯠꯅꯤ꯫ ꯑꯣ, ꯑꯁ꯭ꯋꯥꯏꯗ ꯃꯦꯟ ꯃꯥꯔꯀꯦꯠꯇ ꯌꯣꯟꯕ ꯃꯥꯜꯂꯦ꯫ ꯑꯁ꯭ꯋꯥꯏꯗꯗꯤ ꯋꯥ ꯋꯥ ꯂꯥꯡꯉꯦ꯫ ꯍꯥꯏꯗꯤ ꯑꯩꯅꯁꯨ ꯚꯤꯗꯤꯑꯣꯗ ꯎꯈꯤꯕꯗꯗꯤ ꯌꯥꯝ ꯆꯥꯎꯅ ꯑꯣꯄꯟ ꯑꯣꯏꯅꯒ ꯌꯣꯟꯕ, ꯍꯧꯖꯤꯛꯀꯤꯗꯨꯅ ꯅ꯭ꯌꯨ ꯃꯥꯔꯀꯦꯠꯀꯤ ꯁꯔꯨꯛꯅꯦꯅ ꯍꯥꯏꯕꯗꯨꯗ꯫ ꯑꯩꯅ ꯗꯦꯜꯂꯤꯗ ꯑꯩꯈꯣꯏꯒꯤ ꯃꯥꯔꯀꯦꯠ ꯃꯆꯥ ꯃꯆꯥ ꯃꯆꯥꯕꯨꯗꯤ ꯉꯥ ꯌꯣꯟꯐꯝꯕꯨꯗꯤ ꯃꯌꯥꯝ ꯃꯥꯏ ꯃꯥꯏ ꯂꯩꯀꯥꯏ ꯂꯩꯀꯥꯏ ꯃꯅꯥꯛꯇ ꯂꯣꯏ ꯂꯩꯅꯦꯕ꯫ ꯑꯗꯨꯗ ꯑꯣꯄꯟ ꯃꯥꯔꯀꯦꯠꯇꯣ, ꯍꯥꯏꯗꯤ ꯆꯥꯎꯅ ꯀꯗꯥꯏꯗꯒꯤ ꯂꯧꯔꯤꯔꯅꯣ ꯍꯦꯛꯇ ꯄꯩꯔꯒ ꯀꯗꯥꯏꯗ ꯂꯥꯛꯀꯦ ꯍꯥꯏꯗꯣ ꯌꯥꯝ ꯎꯠꯅꯤꯡꯕ ꯍꯥꯏꯇꯥꯔꯦ꯫ ꯑꯗꯨꯒꯤ ꯖꯒꯥꯗꯨꯅꯦ꯫ ꯑꯣ, ꯁꯤ ꯂꯩ꯫ ꯁꯤꯗ꯫ ꯇꯣ ꯑꯩ ꯉꯁꯥꯏ ꯁꯤꯗ 110ꯗꯒ ꯌꯣꯜꯍꯧꯕ ꯁꯤ ꯉꯥꯀ꯭ꯔꯥꯗꯣ ꯀꯦꯖꯤꯗ ꯂꯨꯄꯥ 110ꯅꯦ ꯍꯥꯏꯕꯗꯨꯅꯦ꯫ ꯑꯩ ꯃꯈꯥ ꯇꯥꯅ ꯎꯠꯂꯛꯀꯦ꯫ ꯁꯤ ꯌꯧꯔꯗꯤ ꯄꯣꯁ ꯇꯥꯔꯦꯗꯅ꯫ ꯁꯤꯗ ꯈꯖꯤꯡ ꯂꯩꯔꯦ꯫ ꯁꯤꯗ ꯂꯩꯔꯦꯗꯅ꯫ ꯁꯤ ꯑꯣꯏꯔꯗꯤ ꯑꯁꯦꯡꯕ ꯃꯥꯔꯀꯦꯠꯇꯣ ꯂꯩꯔꯦ꯫ ꯁꯤꯗ ꯃꯌꯥꯝ ꯄꯨꯔꯛꯏꯕ ꯃꯇꯥꯡ ꯃꯇꯥꯡ ꯆꯥꯕꯗ ꯀꯩꯅꯣ ꯇꯧꯒꯦ꯫ भैया, ये वाला मच्छी क्या रेट बेचते हैं? 250 पर केजी। ꯁꯤ 250 ꯁꯤꯒꯤ ꯉꯥꯈꯥꯁꯦ꯫ ꯑꯩꯈꯣꯏꯗ ꯆꯥꯅꯕ ꯉꯥꯗꯨꯅꯤ ꯁꯤꯗꯤ꯫ ꯁꯤꯗꯤ ꯑꯩꯈꯣꯏꯅ ꯑꯃꯨꯛ ꯅꯝꯊꯤꯅ ꯆꯥꯈꯤꯗꯦꯀꯣ꯫ ꯑꯁꯤꯒꯤ ꯉꯥꯁꯤꯗꯤ ꯍꯥꯎꯕꯅꯦ꯫ ꯑꯩ ꯃꯃꯤꯡ ꯀꯥꯎꯈ꯭ꯔꯦ꯫ ꯑꯁ, ꯈꯖꯤꯡꯁꯤꯗꯤ ꯀꯩꯅꯣꯗꯣ, ꯋꯥꯏꯈꯨ ꯃꯗ ꯀ꯭ꯔꯦꯕ ꯍꯥꯏꯕ꯭ꯔꯥ, ꯑꯗꯨꯗꯨꯅꯤꯅꯦ꯫ भैया, ये वाला प्रॉन कैसे देते हो? ꯁꯤꯁꯦ ꯂꯨꯄꯥ 550ꯅ ꯈ꯭ꯋꯥꯏ ꯆꯥꯎꯕꯁꯦ꯫ ꯑꯗꯨ ꯁꯤ 450 ꯑꯗꯨꯃꯥꯏꯅ ꯃꯊꯪ ꯃꯊꯪ ꯈꯔ ꯈꯔ ꯃꯣꯏ 50 ꯃꯆꯥ ꯑꯃ ꯂꯣꯏ ꯈꯦꯠꯅꯕꯅꯦ ꯆꯥꯎꯕ ꯃꯇꯨꯡ ꯏꯟꯅ꯫ ꯁꯤꯁꯤꯗꯤ ꯐꯖꯅ ꯆꯥꯎꯔꯦ꯫ ꯑꯩ ꯈꯨꯗꯣꯝꯕꯤꯁꯦ ꯌꯦꯡꯉꯣ, ꯀꯌꯥꯝ ꯁꯤꯒꯤ ꯁꯥꯏꯖꯁꯤꯒꯤ ꯃꯇꯨꯡ ꯏꯟꯅ ꯌꯦꯡꯉꯣ꯫ ꯁꯤ ꯀꯔꯤ ꯉꯥ ꯑꯣꯏꯗꯣꯏꯅꯣ ꯈꯪꯗꯦ꯫ ꯑꯗꯣ ꯑꯩꯈꯣꯏꯅ ꯏꯂꯤꯁꯥ, ꯏꯂꯤꯁꯥ ꯍꯥꯏꯕꯗꯣ ꯁꯤꯗꯩꯗ ꯏꯂꯤꯁꯥ ꯑꯆꯧꯕ ꯁꯤ ꯀꯦꯖꯤ 2, 2.5ꯒ ꯇꯥꯕꯅꯤ ꯁꯤ꯫ ꯆꯥꯎꯔꯦ꯫ ꯁꯤ 100, ꯁꯣꯔꯤ, 1600ꯅꯦꯌꯦ ꯁꯤꯒꯤ ꯄꯩꯁꯥꯁꯦ꯫ ꯑꯩ ꯏꯂꯤꯁꯥꯁꯦ ꯑꯁꯦꯡꯕꯗ ꯉꯁꯤꯅ ꯑꯍꯥꯟꯕ ꯎꯕꯅꯦꯕ꯫ ꯑꯁ, ꯐꯖꯔꯦ꯫ ꯁꯤꯂꯥ ꯎꯔꯗꯤ ꯍꯔꯥꯎꯕꯗꯤ ꯂꯣꯏꯔꯅꯤ꯫ ꯑꯗꯣ ꯁꯤ ꯃꯐꯝꯁꯤꯗ ꯃꯥ ꯆꯠꯄꯗꯤ ꯍꯩꯅꯔꯣꯏ, ꯃꯣꯠꯄꯅꯤꯅ꯫ ꯁꯤꯗꯁꯨ ꯆꯞ ꯃꯥꯟꯅꯩ, ꯃꯃꯜꯗꯤ ꯑꯗꯨꯝ ꯂꯣꯏ ꯑꯃ ꯂꯥꯛꯀꯗꯣꯏꯅꯤ꯫ ꯁꯤꯗ ꯇꯨꯡꯍꯟꯕꯤ ꯂꯩꯔꯦ꯫ ꯁꯤꯒꯤ ꯉꯥꯁꯤꯗꯤ ꯀꯔꯤ ꯉꯥ ꯀꯧꯕꯅꯣ ꯈꯪꯗꯦ꯫ ꯆꯥꯎꯗꯤ ꯆꯥꯎꯔꯦ, ꯀꯦꯖꯤ 3-4ꯗꯤ ꯇꯥꯔꯅꯤ ꯁꯦ꯫ ꯐꯣꯟꯁꯤꯗ ꯄꯤꯛꯄ ꯃꯥꯟꯕ ꯋꯥꯅꯤ, ꯑꯁꯦꯡꯕꯗꯤ ꯌꯥꯝ ꯆꯥꯎꯋꯦ꯫ ꯀꯔꯤ ꯀꯔꯤ ꯉꯥꯅꯣ ꯁꯤꯗꯩꯗ? ꯁꯤꯗꯤ ꯑꯩꯈꯣꯏꯒꯤ ꯀꯩꯅꯣꯗꯨ ꯑꯗꯨꯝ ꯍꯥꯏꯐꯦꯠ ꯃꯥꯜꯂꯦ, ꯁꯃꯨꯗ꯭ꯔꯒꯤ ꯉꯥꯔ ꯈꯪꯗꯦ ꯁꯦ꯫ ꯁꯤꯗ ꯉꯥ ꯃꯀꯨꯞꯀꯤ ꯌꯣꯟꯕ ꯉꯥꯛꯇꯅꯤ꯫ ꯁꯤꯅ ꯉꯄꯥꯏ ꯃꯆꯥ꯫ 5 किलो ले ले, 100 पीस। ꯁꯤ ꯉꯥꯁꯤꯗꯤ ꯄꯨꯛꯂꯥꯎꯕꯤꯅꯤ, ꯁꯤꯂꯥꯅꯗꯤ ꯄꯥꯝꯃꯗꯧꯕ ꯉꯥꯅꯤ꯫ ꯃꯥꯗꯤ ꯄꯨꯛꯂꯥꯎꯕꯤ ꯍꯥꯏꯈ꯭ꯔꯗꯤ ꯂꯣꯏꯔꯕꯅꯤ꯫ ꯁꯤ ꯀꯦꯖꯤ 1ꯗꯤ ꯐꯥꯕ ꯇꯧ ꯃꯥꯟꯗꯦ꯫ ꯀꯦꯖꯤ ꯃꯌꯥ ꯁꯤꯗꯩꯗꯤ ꯐꯥꯒꯦ ꯇꯧꯒꯗ꯭ꯔꯥ? ꯑꯗꯣ ꯃꯃꯜ ꯍꯪꯒꯦ ꯇꯧꯅꯤ, ꯃꯣꯏ ꯃꯤ ꯂꯩꯇꯦ꯫ ये कैसे बेचते हो भैया? ये वाला 150 रुपये किलो। जिंदा चाहिए? नहीं, नहीं, मैं रेट पूछ रहा हूँ। ꯂꯨꯄꯥ 150ꯅꯤ ꯁꯤ ꯃꯗ ꯀ꯭ꯔꯦꯕꯁꯦ꯫ ꯁꯤ ꯑꯉꯥꯡꯒꯤ꯫ ꯁꯤꯗꯤ ꯆꯥꯎꯔꯦ꯫ ꯁꯤ ꯀꯩꯅꯣꯅꯦ, ꯔꯧꯅꯤ꯫ ꯐꯖꯔꯦ, ꯁꯤꯗꯤ ꯀꯦꯖꯤ 3ꯒꯤ ꯃꯊꯛꯇꯗꯤ ꯑꯣꯏꯔꯅꯤ ꯁꯤꯁꯨ꯫ ꯀꯦꯖꯤ 3ꯗꯩꯗꯤ ꯇꯥꯔꯔꯣꯏ꯫ ꯁꯤꯗꯩ ꯉꯥꯁꯤꯗꯤ ꯆꯥꯎꯋꯦꯍꯦ, ꯀꯦꯖꯤ 4ꯃꯨꯛ ꯇꯥꯒꯗ꯭ꯔꯥ? ꯐꯖꯅ ꯆꯥꯎꯔꯦ ꯁꯤ꯫ ꯄꯦꯜꯂꯦ꯫ क्या रेट बेचते हैं भैया ये? 180 रुपये। 180 ꯈꯛꯇꯅꯦ ꯃꯣꯏ ꯀꯇꯂꯥꯅꯤꯁꯦ꯫ ꯍꯥꯏꯗꯤ ꯀꯦꯖꯤ 4, 3ꯗꯒꯤꯗꯤ ꯇꯥꯔꯔꯣꯏ꯫ ꯑꯗꯨꯒ ꯌꯥꯝ ꯍꯣꯡꯉꯤꯅꯦ, ꯂꯨꯄꯥ 180 ꯈꯛꯇꯅꯤ ꯃꯃꯜꯁꯦ꯫ ꯑꯁ, ꯅꯩꯔꯦꯍꯦ ꯃꯐꯝꯁꯤꯗꯤ꯫ ꯈꯔꯒ ꯅꯛꯑꯗꯤꯀꯣ꯫ ꯅꯨꯡꯇꯤꯒꯤ ꯑꯇꯣꯞꯄ ꯏꯟꯖꯥꯡ ꯑꯃꯨꯛ ꯆꯥꯔꯔꯣꯏ, ꯉꯥꯗ ꯆꯥꯕꯗ꯫ ꯉꯥ ꯆꯥꯅꯤꯡꯉꯤꯅꯦ, ꯉꯥꯊꯤ ꯐꯥꯏ ꯇꯧꯅꯤ꯫ ꯉꯥꯀꯨꯞꯁꯦ ꯍꯥꯏꯗꯤ ꯆꯞ ꯆꯞ ꯃꯥꯟꯅꯕꯅꯤꯅ ꯑꯩ ꯃꯃꯜꯗꯤ ꯍꯪꯉꯔꯣꯏꯒꯦꯕꯀꯣ꯫ ꯍꯥꯏꯗꯤ ꯀꯩꯗꯧꯔꯨꯅꯤ, ꯆꯞ ꯃꯥꯟꯅꯕꯗ ꯍꯪꯉꯒ꯫ ꯑꯗꯣ ꯃꯣꯏ ꯀꯩꯅꯣ ꯍꯥꯏꯔꯛꯏꯕ, ꯃꯣꯏꯅ ꯍꯥꯏꯔꯛꯏꯕ ꯃꯃꯜꯁꯤꯡꯁꯦ ꯑꯩꯈꯣꯏꯅ ꯂꯧꯒꯗꯧ ꯑꯣꯏꯔꯗꯤ ꯈꯔ ꯑꯃꯨꯛ ꯇꯥꯍꯟꯕ ꯌꯥꯅꯤꯕ꯫ ꯁꯤꯁꯤꯅ ꯄꯣꯔꯣꯡ ꯑꯣꯏꯔ ꯃꯥꯜꯂꯦ꯫ ꯄꯣꯔꯣꯡ ꯂꯩ꯫ ꯁꯨꯃꯥꯏꯅ ꯇꯧꯋꯦꯅ ꯌꯦꯡꯕ ꯂꯥꯛꯄꯅꯦ꯫ ꯑꯍꯥꯟꯕ ꯅ꯭ꯌꯨ ꯃꯥꯔꯀꯦꯠ ꯃꯇꯥꯏꯒꯤꯗꯨ ꯆꯪꯉꯨꯕꯗꯨꯗ ꯗꯨꯀꯥꯟ ꯗꯨꯀꯥꯟ ꯑꯣꯏꯅ ꯍꯥꯡ ꯂꯩꯔꯝꯕꯗꯣ, ꯑꯗꯨ ꯑꯩꯁꯨ ꯉꯛꯈ꯭ꯔꯕ꯫ ꯁꯤꯒꯤ ꯉꯥꯀꯨꯞ ꯑꯩꯈꯣꯏ ꯀꯩꯅꯣꯗꯨꯅꯤ꯫ ꯀꯔꯤꯕ ꯑꯩꯅ ꯌꯥꯝ ꯄꯥꯝꯕ ꯉꯥꯗꯣ, ꯉꯝꯍꯥꯏ ꯍꯥꯏꯕ꯭ꯔꯣ? ꯁꯤ ꯇꯤꯡꯒꯪ ꯄꯥꯟ ꯃꯥꯟꯕꯗꯣ꯫ ꯑꯗꯨꯒ ꯑꯗꯨ ꯀꯩꯅꯣꯒ, ꯃꯨꯀꯥ ꯉꯥ ꯑꯣꯏꯔ ꯃꯥꯜꯂꯦ, ꯑꯃꯁꯤꯒ ꯌꯥꯟꯁꯤꯟꯅꯕ꯫ कैसे, क्या रेट देते हो भैया? 150 रुपये किलो। 150꯫ ꯃꯊꯛꯇꯁꯨ ꯂꯩꯔꯦ꯫ हाँ, कितना लोगे आप? हाँ। ꯑꯩ ꯁꯤꯗꯤ ꯀꯔꯤ ꯉꯥꯅꯣ ꯁꯤꯗꯤ? ꯁꯤꯗꯤ ꯉꯥ ꯃꯆꯥ ꯃꯆꯥꯅꯤ, ꯀꯔꯤ ꯉꯥꯅꯣ ꯈꯪꯗꯦ꯫ ꯎꯀꯥꯕꯤꯁꯨ ꯍꯥꯏꯐꯦꯠ ꯃꯥꯜꯂꯦ꯫ ꯇꯨꯡꯍꯟꯕꯤ ꯃꯆꯥ ꯑꯣꯏꯗꯣꯏꯔꯥ ꯈꯪꯗꯦ꯫ ꯇꯨꯡꯍꯟꯕꯤꯁꯨ ꯃꯥꯟꯗꯦ꯫ ꯇꯨꯡꯍꯟꯕꯤ ꯅꯠꯇꯦ꯫ ꯀꯔꯤ ꯉꯥꯅꯣ ꯈꯪꯗꯦ꯫ ꯉꯥꯁꯦ ꯄꯠꯂꯤ ꯄꯠꯂꯤ ꯇꯧꯋꯦ꯫ ꯍꯥꯎꯔꯣꯏ ꯆꯥꯕ꯫ क्या रेट देते हो भैया? ये मलाट। हाँ। ये मलाट 120 रुपए किलो है सर। ꯑꯠꯆꯥ, ꯁꯤꯒꯤ ꯉꯥꯁꯦ ꯑꯃꯨꯛ ꯀꯩꯅꯣꯁꯦ ꯃꯂꯥꯠ ꯀꯧꯋꯦꯕꯀꯣ꯫ ꯑꯩꯈꯣꯏ ꯀꯩꯅꯣ ꯀꯨꯔꯤ ꯑꯗꯨꯒꯨꯝꯕ ꯃꯥꯜꯂꯦ ꯁꯤꯒꯤ ꯉꯥꯁꯦ, ꯑꯩꯈꯣꯏ ꯌꯨꯝꯗ ꯀꯨꯔꯤ ꯀꯥꯏꯗꯧꯗꯣ꯫ ꯑꯗꯨ ꯂꯨꯄꯥ, ꯍꯥꯏꯗꯤ ꯃꯔꯨꯁꯨ ꯌꯥꯝ ꯌꯥꯎꯗꯦ ꯍꯥꯏ, ꯃꯥꯁꯦ ꯂꯨꯄꯥ 120 ꯈꯛꯇꯅꯤ꯫ ये 200 वाला माल, 120। ꯑꯗꯣ ꯀꯩꯅꯣꯗꯗꯤ ꯑꯩꯈꯣꯏ ꯆꯨꯝꯅꯒꯤ ꯑꯩꯈꯣꯏꯅꯒ ꯀꯣꯇꯂꯥꯗꯒ ꯀꯔꯤꯗꯒ ꯂꯩꯔꯤꯕꯗꯣ, ꯑꯗꯨꯒꯨꯝꯕ ꯃꯐꯝꯗ ꯁ꯭ꯋꯥꯏ ꯁꯤꯒꯨꯝꯕꯁꯤꯗꯒꯤ, ꯍꯥꯏꯗꯤ ꯑꯆꯧ ꯑꯆꯧꯕ ꯃꯟꯗꯤ ꯂꯩꯔꯤꯁꯦ, ꯁꯤꯗꯒꯤ ꯂꯣꯏꯅ ꯀꯩꯅꯣ ꯂꯧꯔ ꯂꯧꯔ ꯌꯣꯜꯂꯤꯅꯦꯕ꯫ ꯁꯤꯗ ꯉꯄꯥꯏ ꯂꯩꯔꯦ꯫ भैया, ये क्या रेट बेचते हैं? 150। 150। ꯉꯄꯥꯏꯁꯦ ꯂꯨꯄꯥ 150 ꯈꯛꯇꯅꯦ ꯃꯃꯜ꯫ हाँ, आपको भी ले लेता हूँ। एक हाथ से पकड़ लीजिए, एक फोटो वीडियो में थंबनेल बनाएंगे। ꯑꯣ, thank you. ꯂꯨꯄꯥ 150, ꯉꯄꯥꯏꯁꯦ 150꯫ ꯁꯤꯗꯤ ꯐꯖꯅ ꯆꯥꯎꯔꯦ꯫ ꯁꯤꯗꯤ ꯀꯦꯖꯤ 25ꯃꯨꯛ ꯇꯥꯒꯗ꯭ꯔꯥ? ꯌꯥꯝ ꯆꯥꯎꯔꯦ ꯁꯤꯗꯤ꯫ ꯑꯗꯨꯒ ꯁꯤꯗꯒ ꯂꯩꯔꯤꯕ ꯉꯥꯁꯦ ꯈꯨꯆꯥꯎ ꯑꯃꯅꯤ, ꯀꯦꯖꯤ 20 ꯃꯌꯥ ꯇꯥꯅꯤ꯫ ꯑꯃꯁꯤꯗꯤ 20ꯕꯨ ꯍꯦꯟꯗꯧ ꯃꯥꯜꯂꯦꯗ, ꯌꯥꯝ ꯆꯥꯎꯋꯦ꯫ ꯁꯤꯒꯤ ꯉꯥꯁꯤꯗꯤ ꯁꯝꯅ ꯍꯥꯏꯔꯕꯗ ꯑꯩ ꯄꯨꯟꯁꯤꯗ ꯑꯁꯦꯡꯕꯗ ꯑꯃꯨꯛꯇ ꯎꯗ꯭ꯔꯤꯌꯦ꯫ ꯀꯦꯖꯤ 30ꯃꯨꯛ ꯇꯥꯔꯝꯒꯗ꯭ꯔꯣ ꯁꯤꯗꯤ? ꯈꯨꯆꯥꯎ ꯑꯃꯅꯦ꯫ ꯁꯤꯗꯗꯤ ꯉꯥꯁꯦ ꯑꯆꯧꯕ ꯉꯥꯛꯇꯅꯤ꯫ ꯑꯁꯤꯗ ꯑꯩꯈꯣꯏ ꯉꯥꯔꯤꯟꯁꯨ ꯌꯥꯝ ꯌꯥꯎꯔꯦ꯫ ꯑꯗꯩ ꯁꯤꯒꯤ ꯉꯥꯒꯁꯦ ꯀꯦꯖꯤ 25ꯗꯩꯗꯤ ꯑꯝꯇ ꯇꯥꯔꯔꯣꯏ꯫ ꯐꯖꯅ ꯆꯥꯎꯋꯦ꯫ ꯁꯥꯏꯖꯁꯤꯗ ꯑꯗꯨꯝ ꯈꯪꯉꯣ, ꯃꯥꯒꯤ ꯈꯣꯡꯎꯞ ꯁꯥꯏꯖꯁꯤꯒ ꯁꯤꯗ ꯂꯩꯔꯤꯁꯤ꯫ ꯑꯩꯅ ꯍꯥꯏꯗꯤ ꯂꯥꯏꯞꯇ ꯎꯕꯗ ꯑꯆꯧꯕꯁꯦ ꯁꯤꯗꯩ ꯍꯦꯟꯅ ꯆꯥꯎꯕ ꯎꯗ꯭ꯔꯤ ꯉꯥ꯫ 300꯫ ꯑꯗꯨ ꯀꯦꯖꯤꯗ ꯂꯨꯄꯥ 30 ꯈꯛꯇꯅꯤꯁꯦ꯫ ꯁꯣꯔꯤ, ꯀꯦꯖꯤꯗ ꯂꯨꯄꯥ 300 ꯈꯛꯇꯅꯦꯕ꯫ ꯇꯥꯡꯕꯁꯨ ꯅꯠꯇꯦꯕ꯫ ꯍꯦꯛꯇ ꯁꯤ ꯀꯇꯂꯥ ꯀꯩꯅꯣ ꯑꯣꯏꯕꯗꯣ꯫ ꯇꯨꯡꯍꯟꯕꯤ ꯄꯋꯥꯃꯨꯛꯀ ꯇꯥꯕꯗꯣ ꯁꯤꯗ ꯂꯩꯔꯦ꯫ भैया, कैसे देते हैं ये? ये 80 रुपये किलो। ꯑꯁ, ꯂꯨꯄꯥ 80 ꯈꯛꯇꯅꯤ ꯇꯨꯡꯍꯟꯕꯤ ꯑꯩꯈꯣꯏ ꯄꯋꯥꯃꯨꯛ ꯇꯥꯕꯁꯦ꯫ ꯁꯤꯗꯤ ꯗꯃꯥ ꯍꯣꯡꯉꯦ꯫ ꯑꯗꯣ ꯑꯩꯈꯣꯏ ꯄꯨꯂꯞꯀ ꯂꯧꯔꯗꯤ ꯑꯃꯨꯛꯁꯨ ꯑꯃꯨꯛ ꯇꯥꯍꯟ ꯌꯥꯅꯤꯕ, ꯂꯨꯄꯥ 70ꯗꯒ ꯁꯥꯍꯟ ꯌꯥꯅꯤꯕ꯫ ꯑꯗꯨ ꯀꯦꯖꯤꯗ ꯂꯨꯄꯥ 70 ꯄꯤꯔꯗꯤ ꯊꯤ ꯍꯣꯡꯗ꯭ꯔꯣ? ꯍꯥꯏꯗꯤ ꯉꯥ ꯑꯃꯅ ꯄꯋꯥꯃꯨꯛꯀ ꯇꯥꯕꯗꯨꯅꯦꯕ꯫ 150 हो जाएगा। ꯁꯤꯒꯤꯁꯦ, ꯁꯤꯒꯤ ꯉꯥꯔꯤꯟꯁꯤꯗꯤ ꯄꯦꯜꯂꯤꯍꯦ, ꯈꯨꯁꯥꯡ ꯑꯃꯅꯦ꯫ ꯐꯨꯠ 2 ꯍꯦꯟꯒꯗ꯭ꯔꯥ ꯁꯤꯕꯣ? ꯐꯨꯠ 2ꯗꯤ ꯍꯦꯟꯗꯧ ꯃꯥꯜꯂꯦ, ꯐꯖꯅ ꯁꯥꯡꯉꯦ꯫ ꯁꯤꯅ ꯀꯔꯤ ꯉꯥꯅꯣ ꯈꯪꯗꯦ, ꯁꯤ ꯁꯃꯟꯗꯔꯗꯒ ꯐꯪꯕ ꯉꯥ ꯑꯣꯏꯔꯝꯗꯧ ꯃꯥꯜꯂꯦ꯫ ꯍꯥꯏꯗꯤ ꯃꯣꯏꯁꯦ ꯁꯃꯟꯗꯔꯒꯤꯁꯨ ꯀꯩꯁꯨ ꯂꯣꯏꯅ ꯄꯨꯟꯁꯤꯟꯕꯅꯦꯕ꯫ 350, 250। ꯑꯣ, ꯁꯤꯗ ꯀꯩꯅꯣ, ꯂꯨꯄꯥ, ꯉꯥꯔꯤꯟꯁꯦ 300 ꯄꯤꯌꯦ ꯃꯣꯏ ꯁꯤꯒꯤ ꯃꯃꯜꯁꯤꯗ꯫ ꯑꯗꯨꯒ ꯁꯤꯒꯤ ꯔꯧꯁꯦ ꯑꯩꯈꯣꯏꯒꯤ ꯀꯦꯖꯤ 1ꯃꯨꯛꯀ ꯇꯥꯕ ꯔꯧꯁꯦ ꯂꯨꯄꯥ 120꯫ ꯑꯗꯣ ꯃꯣꯏꯅ ꯁꯤꯗ ꯍꯥꯏꯔꯤꯕ ꯃꯃꯜꯁꯤꯡꯁꯦ ꯑꯩꯈꯣꯏꯅ ꯀꯩꯅꯣ ꯇꯧꯔꯀꯥꯟꯗ, ꯄꯨꯂꯞ ꯂꯧꯔꯀꯥꯟꯗꯗꯤ ꯈꯔ ꯈꯔꯗꯤ ꯂꯣꯏ ꯇꯥꯍꯟ ꯌꯥꯅꯤꯕ꯫ ꯑꯁ, ꯑꯁꯤꯗꯩꯗ ꯁꯤꯂꯥꯅ ꯈ꯭ꯋꯥꯏꯗꯒꯤ ꯉꯥꯎꯖꯕ ꯉꯥ ꯑꯃ ꯂꯩꯔꯦꯍꯦ꯫ ꯀꯦꯖꯤ 5ꯃꯨꯛꯀ ꯇꯥꯔꯅꯤ ꯑꯁꯤ ꯀꯩꯅꯣꯁꯤꯗꯤ, ꯄꯨꯛꯂꯥꯎꯕꯤꯗꯨꯅꯦꯕ꯫ ꯑꯠꯆꯥ, ꯑꯠꯆꯥ꯫ ꯑꯁꯤ ꯂꯣꯏꯅ ꯌꯣꯟꯈ꯭ꯔꯦ, ꯁꯤꯠꯈ꯭ꯔꯦ꯫ ꯀꯩꯅꯣꯗ ꯂꯨꯄꯥ 250ꯅꯦ ꯍꯥꯏꯕ ꯀꯦꯖꯤꯗ꯫ ꯉꯥ ꯑꯃꯗ ꯀꯦꯖꯤ 5ꯃꯨꯛꯀ ꯇꯥꯅꯤꯕ ꯑꯁꯦ꯫ ꯑꯁ, ꯁꯤꯂꯥꯒꯤ ꯐꯦꯚꯣꯔꯥꯏꯠꯅꯦ ꯑꯁꯤ ꯉꯥꯁꯦ꯫ ꯃꯥꯒꯤꯗꯤ ꯄꯨꯛꯂꯥꯎꯕꯤꯁꯤ ꯍꯥꯏꯈ꯭ꯔꯗꯤ ꯂꯣꯏꯔꯦ꯫ ꯊꯤ ꯍꯣꯡꯉꯦ꯫ ꯁꯤꯒꯤ ꯉꯥꯁꯦ ꯌꯥꯝ ꯄꯤꯛꯑꯦ, ꯉꯄꯥꯏ ꯃꯥꯟꯕ ꯉꯥꯁꯦ ꯀꯔꯤ ꯉꯥꯅꯣ ꯈꯪꯗꯦ꯫ ꯂꯨꯄꯥ 300 ꯄꯤꯌꯦ ꯁꯦ꯫ ꯁꯤ ꯑꯇꯥꯡꯕ ꯉꯥꯅꯤ꯫ ꯃꯃꯤꯡꯗꯤ ꯑꯩ ꯑꯝꯇ ꯈꯪꯗꯦꯀꯣ, ꯑꯌꯥꯝꯕꯅ ꯈꯔ ꯈꯛꯇꯅꯦ ꯑꯩ ꯈꯪꯕ꯫ ꯑꯗꯣ ꯂꯨꯄꯥ 300 ꯄꯤꯌꯦ, ꯌꯥꯝ ꯇꯥꯡꯉꯦ꯫ ꯁꯤꯒꯤ ꯈꯥꯖꯤꯡ ꯑꯆꯧꯕꯁꯤꯅ ꯉꯁꯥꯏ ꯂꯨꯄꯥ 550 ꯍꯥꯏꯍꯧꯕꯅꯦ꯫ ꯁꯤꯗꯅ ꯍꯣꯡꯉꯦ, ꯁꯤꯗꯅ ꯀꯩꯅꯣ ꯍꯥꯏꯔꯛꯑꯦ, ꯂꯨꯄꯥ 480, 480 ꯍꯥꯏ꯫ ꯁꯤꯗꯅ ꯍꯣꯡꯉꯦ, ꯑꯁꯤ ꯃꯄꯥꯟꯒꯤꯗꯅ ꯇꯥꯡꯍꯧꯋꯦ꯫ ꯃꯣꯏꯒꯤꯁꯦ ꯈꯔ ꯈꯔ ꯗꯨꯀꯥꯟ ꯑꯃꯒ ꯑꯃꯒꯁꯨ ꯈꯦꯠꯅꯕ ꯌꯥꯎꯔꯤ꯫ ꯃꯤ ꯈꯨꯆꯤꯟꯁꯦ ꯌꯦꯡꯉꯣ꯫ ꯍꯥꯏꯗꯤ ꯆꯥꯅꯕꯁꯨ ꯑꯩꯈꯣꯏꯒꯤ ꯆꯥꯅꯕ ꯍꯥꯏꯁꯦ ꯀꯦꯖꯤ 4-5ꯗꯩꯗꯤ ꯇꯥꯅ ꯀꯦꯖꯤ 1 ꯂꯧꯕꯒꯗꯤ ꯑꯝꯇ ꯎꯗꯦ꯫ ꯑꯗꯣ ꯑꯌꯥꯝꯕꯅ ꯃꯣꯏꯁꯦ ꯌꯣꯟꯅꯕ ꯃꯤ ꯉꯥꯛꯇꯅꯦꯕ, ꯊꯥꯡꯀꯠꯂ ꯊꯥꯡꯀꯠꯂ ꯄꯨꯔꯤꯁꯤꯡꯁꯦ꯫ ꯁꯤꯗ ꯉꯥ ꯑꯆꯧꯕ ꯉꯥꯛꯇꯅꯦ ꯁꯤꯗꯤ꯫ ꯑꯗꯨꯝ ꯃꯃꯜꯁꯦ ꯆꯥꯎꯔꯥꯛꯄ ꯑꯩꯅ ꯍꯧꯖꯤꯛꯇꯤ ꯂꯣꯏꯅ ꯍꯪꯈ꯭ꯔꯕꯅꯦ꯫ ꯑꯗꯨꯗꯨꯅ ꯗꯨꯀꯥꯟ ꯈꯨꯗꯤꯡꯒꯤ ꯍꯪꯕꯒꯤꯗꯤ ꯍꯪꯉꯔꯣꯏꯒꯦ꯫ ꯁꯤ ꯀꯠꯂꯥꯅꯤ꯫ ꯑꯩꯈꯣꯏꯔꯣꯝꯗꯗꯤ ꯀꯠꯂꯥꯒ ꯄꯨꯛꯂꯥꯎꯕꯤꯒꯁꯦ ꯑꯃꯈꯛꯇ ꯑꯣꯏꯅ ꯍꯥꯏꯅ ꯃꯥꯅꯦꯕꯀꯣ꯫ ꯃꯣꯏ ꯁꯤꯗꯩꯗ ꯃꯁꯛꯇꯤ ꯃꯥꯟꯅꯔꯒ ꯑꯃꯨꯕꯁꯤꯅ ꯀꯠꯂꯥ ꯍꯥꯏꯌꯦꯕ ꯃꯣꯏꯅ꯫ ꯑꯗꯨꯒ ꯀꯩꯅꯣꯗꯨꯅ ꯁꯅꯥ ꯃꯆꯨ ꯍꯥꯏꯐꯦꯠ ꯆꯪꯕ ꯉꯥꯡꯂꯤ ꯉꯥꯡꯂꯤ ꯇꯧꯕꯗꯨꯅ ꯃꯣꯏꯅ ꯒꯣꯜꯗꯟ ꯍꯥꯏꯕ꯫ ꯑꯩꯈꯣꯏꯒꯤꯗꯗꯤ ꯄꯨꯛꯂꯥꯎꯕꯤ ꯑꯗꯨꯝ ꯂꯣꯏ ꯍꯥꯏꯅꯒꯨꯝ ꯇꯧꯕꯅꯦ꯫ ꯑꯗꯣ ꯑꯩ ꯈꯪꯗꯦ꯫ ꯑꯩꯗꯤ ꯑꯗꯨꯃꯥꯏꯅ ꯈꯪꯉꯛꯑꯦ꯫ ꯑꯗꯣ ꯆꯨꯝꯕ꯭ꯔꯥ ꯂꯥꯟꯕ꯭ꯔꯥ? ꯁꯤꯂꯥ ꯈꯥꯖꯤꯡ ꯃꯀꯨꯞ ꯌꯥꯝ ꯄꯥꯟꯕꯅꯤ꯫ ꯈꯥꯖꯤꯡ ꯃꯀꯨꯞꯇꯨꯗꯤ ꯉꯁꯤ ꯎꯗꯦ, ꯑꯆꯧ ꯑꯆꯧꯕ ꯉꯥꯛꯇ ꯌꯥꯎꯋꯦ꯫ ꯁꯤ ꯁꯤꯗꯁꯨ ꯉꯥ ꯃꯀꯨꯞ ꯉꯥꯛꯇꯅꯤ꯫ ꯁꯤ ꯂꯝ ꯑꯩꯅ ꯀꯩꯅꯣ ꯂꯥꯛꯏꯁꯦ, ꯑꯩ ꯉꯁꯥꯏ ꯅꯣꯡꯒ ꯁꯤꯒꯤ ꯃꯐꯝꯁꯦ ꯂꯥꯛꯄꯗ ꯅꯣꯡ ꯉꯥꯟꯗ꯭ꯔꯤꯉꯩꯗ ꯃꯝꯂꯤ ꯃꯝꯂꯤ ꯉꯥꯜꯂꯝꯗꯥꯏꯗꯒꯤꯅꯦꯕ ꯑꯩꯅ ꯃꯦꯇ꯭ꯔꯣ ꯇꯣꯡꯉ ꯂꯥꯛꯏꯁꯦ꯫ ꯍꯥꯏꯗꯤ ꯁꯤ ꯃꯐꯝꯁꯦ ꯑꯩꯁꯨ ꯌꯥꯝ ꯌꯦꯡꯁꯨ ꯌꯦꯡꯅꯤꯡꯕ, ꯑꯗꯣ ꯑꯩꯅ ꯌꯦꯡꯉꯩꯗ ꯃꯌꯥꯝꯗꯁꯨ ꯎꯠꯍꯧꯒꯦ, ꯀꯩꯅꯣ ꯇꯧꯒꯦꯅ ꯁꯨꯝ ꯋꯥꯔꯤ ꯇꯥꯕ, ꯚꯤꯗꯤꯑꯣ ꯌꯦꯡꯕꯗ ꯌꯥꯝ ꯌꯦꯡꯅꯤꯡꯕ ꯍꯥꯏꯇꯥꯔꯦ꯫ ꯉꯥ ꯃꯌꯥꯝꯁꯦ ꯆꯥꯎꯈ꯭ꯔꯖꯥꯠꯅꯤ ꯃꯥꯔꯀꯦꯠꯁꯦ꯫ ꯐꯥꯎꯅꯦ ꯂꯦꯡꯉꯤꯁꯦ ꯁꯨꯃꯥꯏꯅ ꯃꯌꯥꯝꯁꯦ ꯄꯩꯔꯒ ꯁꯤꯗꯩꯗ ꯂꯝꯕꯤ ꯑꯩ ꯆꯪꯉꯛꯄꯩꯗꯨꯗ ꯒꯥꯔꯤꯗ ꯃꯌꯣꯝ ꯃꯌꯣꯝ ꯌꯣꯝꯃꯒ ꯄꯨꯅꯍꯧꯔꯤꯕ ꯃꯌꯥꯝꯁꯦ꯫ ꯑꯗꯨꯗ ꯑꯩꯅ ꯚꯤꯗꯤꯑꯣꯁꯨ ꯅꯝꯃꯛꯀꯦ, ꯑꯃꯨꯛꯇꯁꯨ ꯌꯦꯡꯒꯦꯅ꯫ ꯑꯁꯤꯗ ꯄꯨꯛꯂꯥꯎꯕꯤ ꯌꯥꯎꯔꯤꯁꯦ ꯍꯪꯒꯦ꯫ भाई, ये क्या भाव देते हैं? ये चाइना माछ गोल्डन। क्या रेट देते हो? Rate, rate, price? हाँ। रेट है 140 रुपये। अबे ना है बदबू वाला बे। 140 रुपये। अच्छा। 150। ꯁꯤ 150ꯅꯦ, ꯑꯃꯅ 150 ꯍꯥꯏꯔꯦ, ꯑꯃꯅ, ꯁꯤ 140ꯅꯦ꯫ ꯁꯤꯗꯤ ꯆꯥꯎꯋꯦ, ꯁꯤꯗꯤ ꯂꯩꯈꯤꯕꯗꯤ ꯌꯥꯔꯦ, ꯑꯗꯣ ꯑꯩ ꯄꯨꯕꯁꯦ ꯐꯔꯛ ꯇꯥꯒꯗ꯭ꯔꯥ ꯌꯦꯡꯒꯦ꯫ ꯆꯥꯎꯋꯦ ꯍꯥꯏꯗꯤ ꯀꯦꯖꯤ 2 ꯃꯌꯥꯗꯤ ꯇꯥꯗꯧ ꯃꯥꯜꯂꯦ, 1.5ꯗꯩꯗꯤ ꯇꯥꯔꯔꯣꯏ, ꯑꯆꯧꯕꯗꯤ 2 ꯃꯌꯥ ꯇꯥꯗꯧ ꯃꯥꯜꯂꯦ꯫ 150 ꯈꯛꯇꯅꯦ, ꯌꯥꯝ ꯍꯣꯡꯉꯦ꯫ ꯁꯤꯂꯥꯗ ꯍꯥꯏꯔꯨꯔꯗꯤ ꯃꯥꯗꯤ ꯉꯥꯎꯈ꯭ꯔꯅꯤ꯫ ꯑꯗꯣ ꯃꯣꯏꯁꯤ ꯑꯩ ꯈꯥꯎꯁꯨ ꯄꯨꯔꯛꯎꯗꯦ ꯄꯨꯕ, ꯑꯗꯩ ꯃꯦꯇ꯭ꯔꯣꯗꯁꯨ ꯑꯃꯨꯛ ꯄꯨꯕ ꯌꯥꯗꯦ꯫ ꯍꯣꯔꯦꯟ ꯃꯑꯣꯡ ꯌꯦꯡꯉꯒꯦ꯫ ꯑꯩꯈꯣꯏꯒꯤ ꯁꯤ ꯉꯥꯁꯦ ꯌꯨꯝꯗ ꯄꯦꯡꯕꯥ ꯁꯥꯕꯤ ꯍꯥꯏꯕ꯭ꯔꯥ ꯀꯩꯅꯣꯝ ꯍꯥꯏꯅꯩ ꯍꯥꯏꯕꯅꯦ ꯁꯤꯒꯤꯁꯦ꯫ भैया, ये क्या भाव देते हैं? ꯂꯨꯄꯥ 150꯫ ꯁꯤꯒꯤ ꯄꯦꯡꯕꯥ ꯃꯥꯟꯕꯤ, ꯄꯦꯡꯕꯥ ꯁꯥꯕꯤ ꯍꯥꯏꯅꯩ ꯍꯥꯏꯕ꯭ꯔꯣ ꯌꯨꯝꯗ? ꯁꯤꯁꯦ ꯃꯣꯏ ꯁꯤꯒꯤꯗ ꯀꯔꯤꯅꯣꯝ ꯍꯥꯏꯕꯅꯦ, ꯑꯩ ꯀꯥꯎꯔꯦ ꯃꯃꯤꯡꯁꯦ꯫ ꯑꯗꯣ ꯂꯨꯄꯥ 150 ꯈꯛꯇꯅꯤ꯫ ꯆꯥꯎꯔꯦ꯫ ꯀꯩꯅꯣꯗꯤ ꯀꯦꯖꯤ 1 ꯌꯧꯐꯥꯠꯇ꯭ꯔꯒꯁꯨ ꯀꯦꯖꯤ 1 ꯃꯌꯥꯗꯤ ꯇꯥꯔꯅꯤ꯫ ꯍꯥꯏꯗꯤ ꯄꯋꯥ 3ꯗꯩꯗꯤ ꯇꯥꯔꯔꯣꯏ꯫ ꯈꯤꯇꯪ ꯄꯤꯛꯄꯁꯨ ꯌꯥꯎꯋꯦ, ꯀꯦꯖꯤ ꯃꯈꯥꯏꯃꯨꯛꯀ ꯇꯥꯕꯁꯨ ꯆꯥꯎꯔꯦ꯫ ꯃꯤꯔꯒꯟ ꯃꯆꯥ ꯃꯥꯟꯕꯁꯦ, ꯁꯤꯁꯦ ꯀꯨꯔꯤꯒ ꯍꯥꯏꯕꯗꯣ ꯑꯗꯨ ꯑꯣꯏꯗꯣꯏꯔꯥ? ꯃꯤꯔꯒꯟ ꯃꯆꯥ ꯑꯣꯏꯗꯣꯏꯔꯥ? ꯁꯤꯗꯅ ꯇꯨꯡꯍꯟꯕꯤ ꯃꯆꯥ, ꯁꯤꯗꯤ ꯍꯣꯡꯉꯝꯒꯅꯤ, ꯂꯨꯄꯥ 100 ꯌꯧꯔꯝꯃꯣꯏ ꯁꯤ ꯃꯆꯥꯁꯤꯗꯤ꯫ ꯉꯁꯥꯏꯁꯨ ꯑꯁ꯭ꯋꯥꯏꯗ ꯁꯤꯗꯩ ꯍꯦꯟꯅ ꯆꯥꯎꯕꯗꯨꯐꯥꯎꯗ ꯂꯨꯄꯥ 80 ꯄꯤꯍꯧꯋꯦꯕꯀꯣ꯫ ꯑꯗꯩ ꯑꯆꯧꯕꯁꯦ ꯁꯤꯗꯤ ꯂꯨꯄꯥ 100ꯃꯨꯛꯀ ꯄꯤꯔꯝꯒꯗ꯭ꯔꯥ ꯇꯨꯡꯍꯟꯕꯤ꯫ ꯁꯤꯅ ꯃꯤꯔꯒꯟ, ꯃꯤꯔꯒꯟ ꯂꯩꯔꯦ꯫ ꯄꯣꯔꯣꯝꯁꯦ ꯑꯝꯇ ꯍꯪꯒꯦꯅꯦ꯫ ꯑꯗꯩꯁꯦ ꯁꯔꯦꯡ ꯑꯣꯏꯗꯣꯏꯕ ꯃꯥꯅꯦ꯫ ꯁꯤꯗꯒꯤ ꯑꯆꯧꯕ, ꯑꯩ ꯃꯅꯨꯡꯁꯦ ꯈꯔ ꯆꯣꯠꯂꯦ꯫ ꯑꯝꯇ ꯍꯪꯒꯦ꯫ ꯆꯥꯎꯗꯤ ꯆꯥꯎꯔꯦ ꯇꯨ, ꯑꯁꯤ ꯐꯪꯉꯦ꯫ भैया, ये क्या भाव बताया? मल्ली है, मल्ली। मल्ली। क्या रेट है? ये 300 रुपये किलो। 300꯫ ꯁꯤ ꯁꯔꯦꯡ ꯃꯥꯜꯂꯦ꯫ ꯃꯣꯏ ꯂꯨꯄꯥ 300 ꯈꯛꯇ ꯇꯧꯔꯤꯁꯦ꯫ ꯃꯣꯏꯁꯤꯗ ꯃꯜꯂꯤ ꯍꯥꯏꯌꯦꯕꯀꯣ꯫ ꯑꯁꯣꯝ ꯅꯥꯀꯟ ꯇꯥꯈ꯭ꯔꯤꯁꯦ꯫ ꯑꯗꯣ ꯂꯨꯄꯥ 300 ꯈꯛꯇꯅꯦ ꯁꯦ꯫ ꯑꯩꯁꯨ ꯃꯨꯟꯅꯗꯤ ꯈꯪꯗꯦꯀꯣ ꯉꯥꯒꯤ ꯃꯔꯝꯗ꯫ ꯆꯥꯎꯗꯤ ꯆꯥꯎꯔꯦ꯫ ꯑꯁꯤ ꯀꯦꯖꯤ 5-6ꯇꯩꯗꯤ ꯍꯦꯜꯂꯅꯤ꯫ ꯑꯁ, ꯍꯦꯟꯅꯤ꯫ ꯑꯗꯨ ꯀꯩꯅꯣ, ꯍꯣꯡꯉꯦ꯫ ꯑꯗꯨ ꯑꯣꯏꯇꯥꯔꯗꯤ, ꯁꯔꯦꯡꯗꯣ ꯑꯣꯏꯇꯥꯔꯗꯤ꯫ ꯄꯣꯔꯣꯝ ꯂꯩꯔꯦ꯫ ꯄꯣꯔꯣꯝꯁꯦ ꯐꯖꯔꯦ꯫ ꯁꯤꯗꯤ ꯄꯣꯁ ꯇꯥꯔꯦ꯫ ꯀꯦꯖꯤ 1 ꯃꯌꯥꯗꯤ ꯇꯥꯔꯅꯤ꯫ ꯀꯦꯖꯤ 1, ꯀꯩꯅꯣ ꯑꯣꯏꯅ ꯇꯥꯔꯅꯤ꯫ ꯃꯥ ꯀꯟꯅ ꯃꯅꯨꯡꯗ ꯆꯤꯡꯁꯤꯜꯂꯦ꯫ ꯁꯃꯟꯗꯔꯒꯤ ꯉꯥ ꯑꯣꯏꯗꯣꯏꯔꯥ? ꯁꯤ ꯁꯃꯟꯗꯔꯒꯤ ꯉꯥ ꯑꯣꯏꯗꯧ ꯃꯥꯜꯂꯦ꯫ ꯁꯤꯗꯤ ꯉꯁꯥꯏ ꯑꯩꯅ ꯁꯔꯦꯡ ꯃꯥꯜꯂꯦ ꯍꯥꯏꯕꯗꯣ ꯅꯠꯇꯦ꯫ ꯀꯔꯤ ꯉꯥꯅꯣ ꯈꯪꯗꯦ꯫ ꯆꯥꯎꯔꯦ꯫ ꯃꯥꯏꯒꯟꯁꯤꯗꯤ ꯀꯦꯖꯤ 2ꯃꯨꯛꯇꯤ ꯑꯣꯏꯔꯅꯤ꯫ ꯆꯥꯎꯔꯦ꯫ भैया, ये कैसे देते हो? क्या भाव देते हो? क्या भाव है ये? आपको चाहिए? नहीं, मैं रेट पूछना था। 120 रुपये। हाँ, ꯂꯨꯄꯥ 120ꯅꯦꯌꯦ꯫ ꯑꯩ ꯂꯧꯗꯣꯏꯔꯥ ꯍꯥꯏꯗꯤ ꯃꯥꯏꯁꯦ ꯑꯇꯩ ꯅꯠꯇꯦꯕ, ꯇꯥꯗꯣꯏꯅꯦꯕ ꯃꯣꯏꯅ ꯑꯩꯉꯣꯟꯗ ꯄꯥꯝꯕ꯭ꯔꯥ ꯄꯥꯝꯗꯕ꯭ꯔꯥꯅ ꯍꯪꯉꯤꯁꯦ꯫ ꯁꯤꯗꯒꯤ ꯅꯨꯄꯥꯁꯦ ꯑꯇꯩꯒꯤ ꯅꯠꯇꯦꯕ ꯃꯣꯏꯅ ꯍꯪꯉꯛꯏꯁꯦ꯫ ꯑꯩꯅ ꯄꯥꯝꯃꯒꯗꯤ ꯑꯁꯦꯡꯕ ꯔꯦꯠꯇꯣ ꯍꯥꯏꯗꯣꯏꯅꯦꯕ, ꯅꯠꯇ꯭ꯔꯒꯗꯤ ꯆꯥꯎꯔꯥꯛꯄ ꯑꯃ ꯍꯥꯏꯔꯛꯏꯅꯦꯕ ꯃꯣꯏꯁꯦ꯫ ꯁꯤꯗꯁꯨ ꯂꯩꯔꯦ꯫ ꯃꯃꯜ ꯆꯞ ꯃꯥꯟꯅꯅ ꯍꯥꯏꯔꯛꯄ꯭ꯔꯥ ꯌꯦꯡꯒꯦ꯫ भैया, ये क्या भाव देते हैं? ꯁꯤꯗꯅ ꯑꯃꯨꯛ 140 ꯍꯥꯏꯔꯦꯕ꯫ ꯃꯤꯔꯒꯟꯁꯦ ꯑꯁ ꯐꯖꯔꯦ, ꯆꯥꯎꯔꯦ꯫ ꯀꯦꯖꯤ 2.5, ꯁꯤꯗꯤ 2.5, 3ꯃꯨꯛꯀ ꯇꯥꯗꯧ ꯃꯥꯜꯂꯦ꯫ 140꯫ ꯑꯗꯣ ꯑꯁꯤꯒꯤꯗꯨꯅ 120 ꯍꯥꯏꯔꯛꯏꯅꯦꯕ, ꯄꯥꯝꯃꯒꯗꯤꯅ ꯍꯥꯏꯕꯗꯨꯗ꯫ ꯑꯗꯣ ꯇꯥꯍꯟꯕꯐꯥꯎ ꯌꯥꯅꯦꯕ, ꯂꯧꯒꯗꯧ ꯑꯣꯏꯇꯥꯔꯗꯤ, ꯈꯔ ꯌꯥꯝꯅꯒ ꯂꯧꯔꯗꯤ꯫ ꯑꯗꯣ ꯑꯌꯥꯝꯕ ꯉꯥꯗꯤ, ꯃꯥꯔꯀꯦꯠꯇꯤ ꯌꯥꯝ ꯆꯥꯎꯋꯦ, ꯑꯗꯣ ꯉꯥꯁꯦ ꯃꯈꯜ ꯃꯥꯟꯅ ꯃꯥꯟꯅꯅ ꯂꯩꯕꯅꯤꯅ ꯔꯦꯠꯁꯦ ꯂꯣꯏꯅꯃꯛ ꯍꯪꯕꯩꯗꯤ ꯀꯥꯟꯅꯔꯔꯣꯏ꯫ ꯑꯩꯅ ꯈꯥꯖꯤꯡ ꯃꯀꯨꯞꯇꯨꯒ ꯑꯃꯨꯛꯇ ꯌꯦꯡꯒꯦ, ꯈꯥꯖꯤꯡ ꯃꯀꯨꯞꯇꯨꯁꯨ ꯌꯣꯟꯕ꯭ꯔꯥꯅ꯫ ꯑꯗꯨ ꯊꯤꯕꯅꯦ, ꯑꯗꯨ ꯐꯪꯗꯦ꯫ ꯑꯁꯤ ꯉꯥ ꯑꯆꯧꯕ꯫ 80꯫ ꯀꯦꯖꯤ 4ꯒ ꯇꯥꯕꯁꯤꯅ 240꯫ ꯁꯤꯗꯩꯗ ꯉꯥꯁꯦ ꯆꯥꯎꯋꯦ꯫ ꯁꯤ ꯅꯨꯔꯥ ꯊꯥꯕ ꯃꯥꯟꯕ ꯉꯥꯁꯦ ꯈꯨꯆꯥꯎ ꯑꯃꯅꯤ꯫ ꯁꯤ ꯀꯦꯖꯤ 10 ꯃꯌꯥꯗꯤ ꯑꯣꯏꯒꯗ꯭ꯔꯥ ꯉꯥ ꯑꯝꯗ? 10 ꯌꯧꯗ꯭ꯔꯁꯨ 10 ꯃꯌꯥꯗꯤ ꯂꯣꯏ ꯑꯣꯏꯔꯅꯤ꯫ 180 का पूरा टब। भैया, ये 220। क्या रेट देते हैं भैया? 141 केजी। 140 रुपये किलो। 140 ꯈꯛꯇꯅꯦ ꯆꯥꯎꯔꯤ ꯈꯨꯆꯥꯎꯁꯤꯒꯁꯦ꯫ ꯍꯥꯏꯗꯤ ꯉꯥꯁꯦ ꯑꯆꯧꯕꯅꯦꯕ, ꯀꯦꯖꯤ 10 ꯃꯌꯥꯅꯦꯕ ꯂꯨꯝꯃꯤꯁꯦ꯫ ꯑꯗꯣ 140 ꯑꯣꯏꯇꯥꯔꯗꯤ ꯌꯥꯏꯑꯕ, ꯉꯥ ꯑꯆꯧ ꯑꯆꯧꯕꯁꯤꯗ꯫ ꯃꯁꯛꯁꯦ ꯌꯦꯡꯕꯗꯗꯤ ꯅꯨꯔꯥ ꯊꯥꯡꯕꯗꯤ ꯃꯥꯜꯂꯦ꯫ ꯇꯨꯡꯍꯟꯕꯤꯒꯁꯦ ꯈꯨꯆꯥꯎ ꯑꯃꯅꯦ꯫ ꯁꯤꯁꯦ ꯃꯣꯏꯅ ꯇꯂꯥꯄꯤꯌꯥ ꯍꯥꯏꯕꯅꯦꯕꯀꯣ꯫ ꯁꯤ ꯀꯦꯖꯤ 1ꯗꯩꯗꯤ ꯂꯣꯏ ꯍꯦꯜꯂꯅꯦꯕ꯫ ꯀꯦꯖꯤ 1ꯃꯨꯛ ꯇꯥꯕꯁꯨ ꯌꯥꯎꯋꯦ, ꯈꯔ ꯅꯧꯕ꯫ ꯀꯦꯖꯤ 1ꯗꯩ ꯍꯦꯟꯕꯁꯨ ꯌꯥꯎꯋꯦ, ꯐꯖꯅ ꯆꯥꯎꯋꯦ꯫ ꯁꯤꯗꯩꯗ, ꯁꯤꯗꯤ ꯀꯨꯔꯤꯒꯥꯏꯗꯣ ꯃꯥꯜꯂꯦꯕ, ꯃꯤꯔꯒꯟ ꯃꯆꯥꯗꯤ ꯃꯥꯟꯗꯦ, ꯀꯨꯔꯤꯒꯨꯝꯕ ꯃꯥꯜꯂꯦ, ꯐꯖꯩ꯫ ꯃꯤꯔꯒꯟꯗꯤ ꯁꯤ ꯂꯩꯔꯦ꯫ ꯄꯨꯛꯂꯥꯎꯕꯤꯁꯦ ꯐꯖꯩ꯫ ꯂꯨꯄꯥ, ꯑꯆꯧꯕꯁꯦ ꯁꯤ ꯀꯦꯖꯤ 15ꯒꯤ ꯃꯊꯛꯇꯤ ꯑꯣꯏꯔꯅꯤ, ꯀꯦꯖꯤ 20ꯃꯨꯛ ꯃꯌꯥ ꯑꯣꯏꯒꯗ꯭ꯔꯥ? ꯁꯤꯅ 550ꯅꯦꯕ꯫ 550 भैया। ꯈꯔ ꯄꯤꯛꯄꯁꯤꯅ ꯁꯤꯁꯤꯅ 500ꯗ ꯂꯧꯕ꯫ ꯁꯤꯅ ꯀꯦꯖꯤ 10 ꯃꯌꯥ ꯑꯣꯏꯅꯦꯕꯀꯣ꯫ ꯁꯤꯗꯤ 15ꯒꯤ ꯃꯊꯛ ꯑꯣꯏꯅꯦꯕ꯫ ꯑꯗꯣ ꯁꯤ तोलना पड़ेगा ना। क्या रेट है? रेट 350। ꯑꯠꯆꯥ, ꯁꯤꯒꯤ ꯀꯩꯅꯣ, ꯏꯂꯤꯁꯥ ꯃꯆꯥꯁꯦ ꯂꯨꯄꯥ 350 ꯈꯛꯇꯅꯦꯕꯀꯣ꯫ ꯁꯤꯗꯩꯗꯗꯤ ꯀꯦꯖꯤ 1ꯗ ꯉꯥ ꯃꯔꯤ ꯃꯉꯥꯗꯤ ꯆꯟꯅꯦꯕꯀꯣ꯫ ꯑꯗꯣ ꯁꯤ ꯀꯩꯅꯣꯁꯦ, ꯂꯨꯄꯥ 350 ꯈꯛꯇꯅꯦ꯫ ꯑꯆꯧꯕꯗꯨꯅ ꯐꯔꯦ, ꯍꯥꯏꯗꯤ ꯉꯥꯁꯦ ꯆꯥꯎꯕꯒꯤ ꯌꯥꯝ ꯔꯦꯠ ꯑꯣꯏ ꯈꯦꯠꯅꯕꯗ ꯃꯥꯒꯤ꯫ ꯇꯨ ꯁꯤꯁꯦ, ꯁꯤꯅ ꯉꯥꯆꯤꯛꯀꯨꯝꯕꯒꯤ ꯃꯑꯣꯡꯅꯦꯕ꯫ ꯁꯤꯁꯦ ꯂꯨꯄꯥ 400, 450 ꯑꯗꯨꯃꯥꯏꯅ ꯄꯤꯌꯦꯕ ꯁꯤꯗꯩꯗ꯫ ꯃꯈꯜ꯫ ꯁꯤꯁꯤꯅ ꯑꯩꯈꯣꯏ ꯉꯥꯃꯨꯗꯨꯅꯦꯕꯀꯣ꯫ ꯑꯩꯈꯣꯏ ꯌꯨꯝꯗ ꯉꯥꯃꯨ ꯕꯣꯒꯂꯥ ꯀꯥꯏꯅ꯫ भैया, क्या भाव देता है ये? ꯑꯩꯈꯣꯏ ꯉꯥꯃꯨꯁꯦ ꯂꯨꯄꯥ 220, ꯑꯩꯅ ꯍꯧꯖꯤꯛ ꯎꯠꯂꯛꯄꯗꯣ꯫ ꯁꯤ ꯉꯥꯆꯤꯛꯁꯤꯅ ꯇꯥꯡꯉꯤ꯫ ꯃꯣꯏ ꯀꯩꯅꯣꯁꯦ꯫ क्या भाव देता है भैया? 100 रुपये किलो, 100 रुपये किलो, 100 रुपये। ꯂꯨꯄꯥ 100 ꯈꯛꯇꯅꯤ, ꯁꯤ ꯌꯥꯝ ꯍꯣꯡꯉꯦ꯫ 100 रुपये किलो, 100 रुपये किलो, 100 रुपये किलो, 100 रुपये किलो। ꯑꯗꯣ ꯃꯌꯥꯝ ꯀꯩꯅꯣ ꯇꯧꯔꯒꯦ, ꯉꯁꯤꯒꯤꯗꯤ ꯉꯥꯁꯦ ꯑꯃꯒ ꯑꯃꯒ ꯍꯧꯖꯤꯛꯇꯤ ꯏꯃꯥꯟ ꯃꯥꯟꯅꯔꯦ꯫ ꯑꯗꯨꯅ ꯚꯤꯗꯤꯑꯣꯁꯦ ꯑꯩ ꯃꯇꯥꯡꯁꯤꯗ ꯂꯣꯏꯁꯤꯜꯂꯒꯦ꯫ ꯔꯦꯠꯁꯨ ꯆꯥꯎꯔꯛꯄ ꯉꯥ ꯑꯌꯥꯝꯕ ꯑꯩꯅ ꯂꯣꯏ ꯍꯪꯉꯦ꯫